ꯑꯗꯨꯅ ꯉꯁꯥꯏ ꯅꯨꯄꯤ ꯈꯪꯗꯦ ꯅꯨꯄꯥ ꯈꯪꯗꯦ ꯅꯨꯄꯤꯗꯨꯁꯨ ꯉꯁꯥꯏ ꯈꯔ ꯆꯥꯔꯒ ꯃꯥꯏ ꯅꯨꯄꯥꯅ ꯄꯨꯁꯜꯂ ꯆꯥꯗꯣꯏꯗꯤ ꯀꯣꯏꯅ ꯃꯌꯥ ꯀꯥꯛꯄꯒꯤ ꯇꯨꯝꯅꯅꯤ ꯈꯤꯗꯦꯠꯇ ꯂꯩꯔꯒꯗꯤ ꯀꯩꯅꯣ ꯃꯥꯁꯨ ꯃꯥꯅ ꯑꯉꯝꯕ ꯊꯥꯛꯇ ꯍꯣꯠꯅꯅꯤ ꯅꯨꯄꯥꯁꯨ ꯃꯥꯏ ꯑꯉꯝꯕ ꯊꯥꯛꯇ ꯍꯣꯠꯅꯕ ꯑꯗꯣ ꯑꯅꯤꯗꯨ ꯄꯨꯟꯅ ꯆꯞ ꯃꯥꯟꯅ ꯍꯣꯠꯅꯃꯤꯟꯅꯔꯒꯅꯦꯕ ꯆꯥꯎꯈꯠꯄ ꯅꯨꯡꯉꯥꯏꯕ ꯏꯃꯨꯡ ꯑꯃ ꯍꯥꯏꯁꯦ ꯋꯥꯈꯜꯂꯣꯟ ꯇꯤꯟꯅꯅ ꯂꯩꯔꯣꯏꯗꯣ ꯄꯩꯁꯥ ꯂꯨꯄꯥ ꯁꯅꯥ ꯂꯨꯄꯥꯅ ꯌꯥꯕ ꯅꯠꯇꯦ ꯁꯤꯗꯗꯤꯀꯣ ꯋꯥꯈꯜꯂꯣꯟ ꯇꯤꯟꯅꯅ ꯐꯖꯅ ꯑꯔꯩꯕ ꯆꯥꯃꯤꯟ ꯊꯛꯄ ꯁꯨꯕ ꯅꯣꯝꯕ ꯀꯥꯊꯣꯛ ꯀꯥꯁꯤꯟ ꯇꯧꯕ ꯂꯩꯕꯗꯨꯅꯤ ꯅꯨꯡꯉꯥꯏꯕ ꯌꯨꯝꯕꯥꯜ ꯂꯩꯁꯦ ꯃꯤꯒꯤ ꯃꯔꯟ ꯇꯣꯟꯗꯕ ꯂꯝꯕꯩ ꯆꯠꯇꯕ ꯊꯕꯛ ꯁꯨꯕ ꯆꯠꯇꯕꯀꯣ ꯌꯨꯝꯗ ꯂꯩꯔꯒ ꯁꯨꯕ ꯌꯥꯕ ꯊꯕꯛ ꯏꯅꯥꯛ ꯈꯨꯟꯕꯅꯤ ꯂꯝꯕꯩ ꯆꯠꯂ ꯂꯝ ꯑꯔꯥꯞꯄꯗ ꯉꯁꯥꯏ ꯆꯠꯂꯒ ꯁꯨꯔꯤꯕ ꯄꯩꯁꯥ ꯇꯥꯜꯂꯒ ꯄꯨꯔꯛꯏꯁꯤꯡꯁꯦ ꯃꯣꯏꯁꯨ ꯂꯥꯏꯔꯕ ꯉꯥꯛꯇꯅꯤ ꯈꯪꯗꯦ ꯂꯥꯏꯔꯕ ꯉꯥꯛꯇꯅꯤ ꯂꯩꯇ ꯂꯥꯏꯔꯕ ꯑꯣꯏꯕꯗꯨꯅ ꯃꯇꯨ ꯃꯆꯥ ꯊꯥꯗꯣꯛꯑꯃꯒ ꯂꯝꯗ ꯆꯠꯂꯤ ꯅꯠꯇ꯭ꯔꯣ ꯃꯥ ꯏꯅꯥꯛ ꯈꯨꯟꯕ ꯑꯣꯏꯔꯝꯃꯗꯤ ꯃꯌꯨꯝꯗ ꯂꯩꯔꯣꯏꯗ꯭ꯔꯣ ꯂꯩꯔꯣꯏꯗ꯭ꯔꯣ ꯑꯗꯨꯅ ꯌꯨꯝꯗ ꯂꯩꯔꯒ ꯑꯩ ꯁꯨ ꯅꯣꯝꯅ ꯋꯥꯠꯇꯅ ꯃꯤꯒꯤ ꯃꯔꯟ ꯃꯊꯨꯝ ꯇꯣꯟꯗꯅ ꯃꯤꯒꯤ ꯁꯦꯟ ꯇꯣꯟꯗꯅ ꯑꯩꯒꯤ ꯆꯥꯅ ꯊꯛꯅꯕ ꯀꯣꯟꯅꯅ ꯐꯖꯅ ꯆꯤꯟ ꯂꯥꯡ ꯂꯩꯖꯕ ꯏꯃꯨꯡꯗꯣ ꯅꯨꯡꯉꯥꯏꯕ ꯏꯃꯨꯡꯅꯦꯕ ꯏꯅꯥꯛ ꯈꯨꯟꯕ ꯏꯃꯨꯡꯅꯦꯕ ꯃꯄꯥꯟ ꯊꯣꯛꯄ ꯃꯤꯒꯤ ꯊꯕꯛ ꯁꯨꯕ ꯆꯠꯇ꯭ꯔꯤꯗꯣ ꯂꯝ ꯂꯥꯞꯅ ꯆꯠꯇ꯭ꯔꯤꯗꯣ ꯂꯝꯐꯩ ꯆꯠꯇ꯭ꯔꯤꯗꯣ ꯏꯅꯥꯛ ꯈꯨꯟꯕ ꯑꯣꯏꯕꯩ ꯆꯠꯇ꯭ꯔꯤ ꯅꯠꯇ꯭ꯔꯣ ꯃꯥ ꯂꯥꯏꯔꯕ ꯑꯣꯏꯔꯝꯃꯗꯤ ꯆꯠꯇꯣꯏ ꯅꯠꯇ꯭ꯔꯣ ꯌꯨꯝꯗ ꯋꯥꯠꯇꯅ ꯍꯣꯠꯅꯕ ꯑꯗꯨꯒꯨꯝꯕ ꯏꯃꯨꯡ ꯑꯗꯨꯅ ꯉꯁꯥꯏꯒꯤ ꯑꯩꯅ ꯉꯁꯥꯏꯒꯤ ꯑꯩꯒꯤ ꯏꯃꯥꯗ ꯏꯄꯥꯗ ꯏꯊꯛ ꯊꯣꯡꯕ ꯏꯆꯦꯗ ꯏꯕꯨꯡꯗ ꯑꯩꯅ ꯀꯔꯤ ꯉꯥꯡꯒꯅꯤ ꯀꯔꯤ ꯍꯥꯏꯒꯅꯤ ꯀꯔꯤ ꯇꯥꯛꯀꯅꯤ ꯐꯖꯅ ꯀꯨꯞꯅ ꯆꯠꯂꯤꯕ ꯏꯃꯨꯡꯗꯣ ꯍꯌꯦꯡ ꯅꯣꯏꯅ ꯅꯩꯅ ꯀꯩ ꯄꯥꯜꯂꯛꯑꯒꯁꯨ ꯃꯗꯨꯒꯤ ꯆꯠꯅ ꯀꯥꯡꯂꯣꯟꯗꯣ ꯐꯖꯅ ꯇꯧꯕ ꯃꯇꯝꯗ ꯅꯣꯏꯒ ꯍꯧꯔꯛꯀꯗꯕ ꯅꯆꯥ ꯅꯁꯨꯁꯤꯡꯗꯣ ꯈ꯭ꯋꯥꯏꯗꯒꯤ ꯃꯤꯀꯣꯛ ꯊꯣꯡꯕ ꯃꯤꯍꯦꯟꯕ ꯑꯃ ꯑꯣꯏꯅꯤ ꯃꯔꯝꯗꯤ ꯅꯣꯏꯅ ꯋꯥꯈꯜ ꯂꯧꯁꯤꯡꯗꯣ ꯑꯗꯨꯒꯤ ꯋꯥꯈꯜ ꯂꯧꯁꯤꯡ ꯂꯣꯏ ꯆꯞ ꯆꯥꯅ ꯂꯥꯛꯑꯕꯅꯤꯅ ꯅꯣꯏꯒꯤ ꯋꯥꯈꯜ ꯂꯧꯁꯤꯡꯗꯣ ꯑꯗꯨꯒꯤ ꯃꯃꯤꯗꯣ ꯑꯃꯨꯛ ꯂꯥꯛꯄꯣꯅ ꯃꯤꯔꯣꯟꯗ ꯑꯃꯨꯛ ꯆꯪꯉꯒ ꯃꯣꯏꯗ ꯑꯃꯨꯛ ꯂꯥꯛꯇꯣꯏꯅꯦ ꯉꯁꯤ ꯑꯐꯕ ꯀꯌꯥ ꯈꯛ ꯂꯩꯒꯦꯕ ngusai mi sing lay tisi kari ngoi mi mama mapa sing wa kabagwa kan chen de begini kai na po kai pui san po kani yen pui ni sama mama mapa ju kudung ile masa kan la koi ni ko aduna ina apabu kan kala apabu tabang tung tara gadi apabu isaron surol ang gasta apabu masa pang mo ju ngai ba na tro masa masu khat ba ju ngai te noi pharaga noi ima papa wa harau ngai ni asa isa ji machin na dingang ga bi ai ko magi wa khalon de thamoi nu de kaya muk ting ngai ba harau de bai masa jing na pharaga mama pagi harau nu ngai ba madu de kena nu ngai ba harau de mama pagi apam de le noi sana lupa mayam piru sini mama papa so harau masa lupa mayam piru so harau ba mama na mapa na kwai nu ngai je ko kenje ba se masa de kwai de ga phaba mi oi de ko adu masa mi na lai kai na kun na miyam le pa miyam mai masa de thai ko mai masa de ok mu chi de ka le de adu no isa ham tang ai su le jara ma di ko kai mi na ngang sang na so na da pa lambi lam hang se pa mapa na mama do ta sa da ko ngon dai ka ha ko na